উপযুক্ত আমাৰ অনুৰোধ থাকিল আপোনাৰ কাছে। তাহলে আমাদের আন্দোলন চলছে। দেশগুলোর মধ্যে সবচেয়ে জনবহুল কিছু নাই। হইতে লাগবো। তো আমি আমার মাত শেষ করার আগে আমি কইতাম চাইব। ꯑꯩꯈꯣꯏ ꯚꯥꯔꯠꯀꯤ ꯁꯪꯕꯤꯙꯥꯟꯒꯤ ꯑꯥꯏꯟꯒꯤ ꯃꯇꯨꯡ ꯏꯟꯅ ꯖꯥꯇꯤ ꯈꯨꯗꯤꯡꯃꯛꯀꯤ ꯐꯪꯐꯝ ꯊꯣꯛꯄ ꯍꯛ ꯑꯗꯨꯃꯛ ꯄꯤꯗꯨꯅ ꯂꯥꯛꯂꯤ꯫ ꯑꯗꯨ ꯂꯥꯛꯁꯨ ꯂꯥꯛꯂꯤ, ꯂꯥꯛꯁꯨ ꯂꯥꯛꯀꯅꯤ ꯍꯥꯏꯕ ꯑꯥꯁꯥ ꯂꯩ꯫ ꯇꯧꯕꯇꯕꯨ ꯍꯟꯗꯛꯀꯤ 2025ꯇ ꯋꯥꯛꯐ ꯑꯦꯃꯦꯟꯗꯃꯦꯟ ꯕꯤꯜ ꯄꯥꯔꯂꯤꯌꯥꯃꯦꯟꯠꯇ, ꯂꯣꯛ ꯁꯚꯥꯗ, ꯔꯥꯖ꯭ꯌ ꯁꯚꯥꯗ ꯄꯥꯁ ꯇꯧꯈꯤꯕ ꯑꯁꯤ, ꯃꯁꯤꯒꯤꯁꯤ ꯍꯥꯏꯔꯤꯕ ꯁꯪꯕꯤꯙꯥꯟꯒꯤ ꯑꯥꯏꯟꯒꯤ ꯃꯄꯥꯟꯗ ꯆꯠꯄꯅ ꯃꯔꯝ ꯑꯣꯏꯔꯒ ꯑꯩꯈꯣꯏꯒꯤ ꯃꯨꯁꯂꯤꯝ ꯖꯥꯇꯤꯒꯤ ꯋꯥꯛꯐꯒꯤ ꯄ꯭ꯔꯣꯄꯔꯇꯤ ꯄꯨꯝꯅꯃꯛ ꯑꯁꯤ ꯃꯥꯡꯈꯤꯕꯒꯤ ꯑꯀꯤꯕ ꯂꯩꯕꯅ ꯃꯔꯝ ꯑꯣꯏꯔꯒ ꯑꯩꯈꯣꯏꯒꯤ ꯚꯥꯔꯠꯇ ꯂꯩꯔꯤꯕ ꯖꯥꯇꯤ ꯈꯨꯗꯤꯡꯃꯛꯀ ꯂꯣꯏꯅꯅ ꯍꯥꯏꯔꯤꯕ ꯃꯨꯁꯂꯤꯝ ꯖꯥꯇꯤ ꯑꯁꯤꯒꯤ ꯍꯛ ꯑꯁꯤꯕꯨ ꯐꯪꯐꯝ ꯊꯣꯛꯄ ꯄꯤꯕꯤꯌꯨ ꯍꯥꯏꯗꯨꯅ ꯍꯧꯖꯤꯛ ꯔꯥꯖ꯭ꯌ ꯁꯚꯥꯗꯒꯤ ꯄꯥꯁ ꯇꯧꯈꯤꯕ ꯑꯃꯁꯨꯡ ꯂꯣꯛ ꯁꯚꯥꯗꯒꯤ ꯄꯥꯁ ꯇꯧꯈꯤꯕ, ꯄ꯭ꯔꯦꯁꯤꯗꯦꯟꯠꯅ ꯁꯤꯒꯅꯦꯆꯔ ꯇꯧꯈꯤꯕ ꯑꯁꯤ ꯄꯨꯝꯅꯃꯛ ꯑꯁꯤꯒꯤ ꯃꯥꯌꯣꯛꯇ ꯁꯨꯄ꯭ꯔꯤꯝ ꯀꯣꯔꯠꯇ ꯑꯩꯈꯣꯏꯅ ꯃꯁꯤꯒꯤ ꯗꯥꯕꯤ ꯊꯥꯡꯒꯠꯂꯤ ꯑꯃꯁꯨꯡ ꯃꯁꯤ ꯇꯠꯇꯅ ꯑꯩꯈꯣꯏ ꯑꯗꯨꯃꯛ ꯍꯣꯠꯅꯗꯅ ꯊꯥꯡꯒꯠꯇꯨꯅ ꯑꯗꯨꯝ ꯂꯩꯒꯅꯤ, ꯑꯩꯈꯣꯏ ꯃꯁꯤꯒꯤꯁꯤ ꯉꯝꯗ꯭ꯔꯤ ꯐꯥꯎꯕ꯫ ꯉꯁꯤꯒꯤ ꯖꯤꯔꯤꯕꯥꯝ ꯂꯥꯜꯄꯥꯅꯤ ꯕꯖꯥꯔꯗ ꯇꯤꯜꯂꯤꯕ ꯃꯤꯇꯤꯡ ꯑꯁꯤꯁꯨ ꯍꯥꯏꯔꯤꯕ ꯋꯥꯛꯐ ꯑꯦꯃꯦꯟꯗꯃꯦꯟ ꯕꯤꯜꯒꯤ ꯈꯤꯂꯥꯐꯇ ꯑꯩꯈꯣꯏꯅ ꯄ꯭ꯔꯣꯇꯦꯁ ꯇꯧꯕꯅꯤ꯫ ꯃꯁꯤꯒꯤꯁꯤ ꯖꯥꯇꯤ ꯈꯨꯗꯤꯡꯃꯛꯁꯨ ꯁꯔꯨꯛ ꯌꯥꯔꯤ, ꯃꯔꯨꯑꯣꯏꯅ ꯃꯨꯁꯂꯤꯝ ꯖꯥꯇꯤꯅ ꯃꯁꯤꯗ ꯃꯔꯨꯑꯣꯏꯅ ꯁꯔꯨꯛ ꯌꯥꯔꯤ꯫ ꯃꯔꯝꯗꯤ ꯑꯩꯈꯣꯏꯒꯤ ꯑꯣꯏꯕ ꯄ꯭ꯔꯣꯄꯔꯇꯤꯁꯤ ꯁꯣꯛꯄ ꯍꯦꯟꯕꯅ ꯃꯔꯝ ꯑꯣꯏꯔꯒ ꯃꯁꯤꯕꯨ ꯑꯩꯈꯣꯏꯅ ꯀꯟꯗꯦꯝ ꯇꯧꯔꯤ꯫ ꯇꯠꯇꯅ ꯑꯩꯈꯣꯏ ꯇꯧꯗꯨꯅ ꯆꯠꯀꯅꯤ꯫ ꯃꯁꯤꯒꯤꯁꯤ ꯑꯊꯨꯕ ꯃꯇꯝꯗ ꯁꯔꯀꯥꯔꯅ ꯍꯥꯏꯔꯤꯕ ꯑꯦꯃꯦꯟꯗꯃꯦꯟ ꯕꯤꯜ ꯑꯁꯤꯕꯨ ꯕꯥꯇꯤꯜ ꯇꯧꯕꯤꯔꯒ ꯑꯩꯈꯣꯏꯒꯤ ꯍꯥꯟꯅꯒꯤ ꯑꯣꯏꯅ ꯂꯩꯔꯤꯕ ꯁꯪꯕꯤꯙꯥꯟꯒꯤ ꯑꯥꯔꯇꯤꯀꯜ 31ꯒꯤ ꯔꯨꯜ ꯑꯗꯨꯒꯤ ꯃꯇꯨꯡ ꯏꯟꯅ ꯆꯠꯍꯟꯅꯕꯒꯤꯗꯃꯛ ꯁꯔꯀꯥꯔꯗ ꯑꯩꯈꯣꯏ ꯑꯄꯤꯜꯅꯤ꯫